ꯑꯍꯥꯟꯕꯗ IP ꯈꯥꯕꯅ ꯁꯨꯝꯅ ꯄꯣꯁ ꯑꯃ ꯇꯧꯔꯛꯂꯤ ꯃꯗꯨꯗꯤ ꯑꯩ ꯁꯦꯡꯗꯣꯛꯈꯤꯕ ꯂꯩꯇꯦ ꯀꯩ ꯃꯔꯝꯒꯤ ꯁꯦꯡꯗꯣꯛꯇꯣꯏꯅꯣ ꯍꯥꯏꯁꯤꯕꯣ ꯀꯛꯆꯤꯡꯒꯤ ꯆꯠꯅꯕꯤꯒꯤ ꯃꯇꯨꯡ ꯏꯟꯅ ꯑꯍꯜ ꯂꯃꯟ ꯌꯥꯅꯔꯒ ꯑꯩ ꯆꯠꯄꯅꯤ ꯆꯠꯅꯩ ꯍꯥꯏꯕꯩ ꯍꯪꯉꯣ ꯀꯛꯆꯤꯡꯒꯤ ꯃꯤꯁꯤꯡꯗ ꯁꯦꯡꯗꯣꯛꯄꯗꯤ ꯑꯩꯅ ꯄꯨꯟꯁꯤꯗ ꯁꯦꯡꯗꯣꯛꯂꯣꯏ ꯀꯦꯛ ꯀꯛꯄꯁꯤꯕꯨ ꯑꯩꯅ ꯑꯍꯥꯟꯕꯔꯣ ꯅꯤꯌꯣꯝ ꯆꯨꯝꯅ ꯆꯠꯄꯅꯦ ꯑꯩꯅ ꯌꯨ ꯊꯛꯆꯤꯟꯗꯅ ꯏꯁꯩ ꯁꯤꯟꯖꯤꯟꯗꯨꯅ ꯃꯌꯥꯝꯗ ꯌꯦꯠꯄ ꯅꯠꯇꯦ ꯆꯝꯅ ꯆꯠꯂꯒ ꯑꯆꯥꯄꯣꯠ ꯆꯥꯃꯤꯟꯅꯕꯅꯤ ꯀꯛꯆꯤꯡꯒꯤ ꯆꯠꯅꯕꯤꯒꯤ ꯃꯇꯨꯡ ꯏꯟꯅ ꯀꯅꯥꯒꯤ ꯀꯔꯤ ꯒ꯭ꯔꯨꯞ ꯃꯌꯥꯝ ꯑꯃꯅ ꯇꯧꯔꯤꯗꯣ ꯍꯥꯟꯅ ꯊꯤꯒꯠꯂꯨ ꯑꯗꯨꯒ ꯋꯥ ꯉꯥꯡꯉꯣ ꯅꯨꯄꯤ ꯑꯅꯤ ꯅꯣꯡꯃꯇꯗ ꯂꯨꯍꯣꯡꯕꯗꯤ ꯁꯦꯡꯗꯣꯛꯍꯟꯕ꯭ꯔꯣ ꯅꯠꯇ꯭ꯔꯒ ꯑꯩ ꯑꯦꯜꯕꯝ ꯐꯤꯂꯝ ꯀꯨꯝꯃꯦ ꯍꯥꯏꯕꯩ ꯆꯥꯟꯁ ꯂꯧꯔꯤꯔꯣ FB ꯏꯟꯁꯇꯥꯗ ꯈꯨꯕꯤꯅ ꯏꯔꯥꯡ ꯁꯥꯒꯠꯀꯅꯣ ꯆꯠꯅꯕꯤ ꯍꯥꯟꯅ ꯊꯤꯒꯠꯂꯨ ꯑꯗꯨꯒ ꯋꯥ ꯉꯥꯡꯉꯣ ꯈꯣꯡꯒ꯭ꯔꯥꯎ ꯁꯦꯠꯂꯤꯁꯦ ꯃꯩꯇꯩꯒꯤ ꯐꯤꯖꯣꯜ ꯅꯠꯇꯦ ꯄꯪꯌꯦꯡ ꯌꯦꯡꯁꯤꯜꯂꯛꯀꯅꯣ ꯀꯣꯠ ꯂꯤꯠꯇꯕꯤꯗ ꯈꯥꯃꯦꯟ ꯆꯠꯄ ꯐꯩꯖꯣꯝ ꯁꯦꯠꯂꯒ ꯄ꯭ꯔꯦꯁ ꯀꯟꯐꯔꯦꯟꯁ ꯂꯥꯛꯑꯣ ꯍꯥꯏꯕ ꯋꯥꯐꯝꯁꯤꯡ ꯐꯣꯡꯗꯣꯛꯂꯤ ꯇꯈꯦꯜꯂꯝꯕꯝ ꯏꯕꯣꯆꯧꯕ ꯃꯁꯥꯒꯤ ꯆꯍꯤꯅ 55 ꯇꯨꯔꯦꯟꯒꯤ ꯏꯔꯩꯅ ꯆꯦꯟꯊꯈꯤꯕꯗꯒꯤ ꯊꯤꯕ ꯈꯪꯗꯅ ꯂꯩꯔꯦ ꯏꯆꯥꯎꯅ ꯁꯣꯛꯍꯜꯂꯕ ꯃꯐꯝꯁꯤꯡꯗ ꯚꯣꯂꯨꯟꯇꯤꯌꯔ ꯑꯣꯏꯔꯒ ꯃꯤ ꯀꯟꯕ ꯑꯃꯗꯤ ꯄꯣꯠ ꯍꯨꯟꯗꯣꯛꯄ ꯆꯠꯂꯤꯕꯁꯤꯡ ꯑꯁꯤ ꯏꯁꯤꯡ ꯆꯥꯎꯕ ꯍꯦꯛ ꯂꯣꯏꯈꯤꯕꯒ ꯄꯨꯛꯆꯦꯜ ꯆꯥꯎꯔꯕ ꯍꯣꯁꯄꯤꯇꯥꯜꯁꯤꯡ ꯗꯣꯛꯇꯔꯁꯤꯡꯅ ꯑꯃꯨꯛ ꯐ꯭ꯔꯤ ꯃꯦꯗꯤꯀꯦꯜ ꯇ꯭ꯔꯤꯠꯃꯦꯟꯒꯤ ꯈꯨꯗꯣꯡꯆꯥꯕ ꯑꯃ ꯄꯤꯍꯟꯅꯤꯡꯉꯤ ꯚꯣꯂꯨꯟꯇꯤꯌꯔꯁꯤꯡ ꯑꯁꯤ ꯁ꯭ꯀꯤꯟꯒꯤ ꯑꯅꯥꯕ ꯌꯥꯎꯅ ꯂꯥꯏꯅꯥ ꯈꯔꯗꯤ ꯁꯣꯏꯗꯅ ꯅꯥꯔꯛꯀꯅꯤ ꯍꯥꯏꯅ ꯊꯥꯖꯩ ꯍꯥꯏꯅ ꯏꯂꯥꯡꯕꯝ ꯃꯨꯁꯨꯛ ꯃꯩꯇꯩ ꯍꯤꯌꯥꯡꯂꯝꯒꯤ ꯃꯥꯏꯀꯩꯗꯒꯤ ꯐꯣꯡꯗꯣꯛꯂꯤ ꯏꯁꯤꯡ ꯏꯆꯥꯎꯅ ꯑꯋꯥꯕ ꯅꯪꯂꯕ ꯃꯤꯌꯥꯝꯒꯤꯗꯃꯛ ꯃꯊꯧ ꯇꯥꯕ ꯃꯇꯦꯡ ꯈꯨꯗꯤꯡꯃꯛ ꯄꯥꯡꯒꯅꯤ ꯑꯃꯤꯠ ꯁꯥꯍ